ꯐ꯭ꯔꯦꯟ ꯃꯌꯥꯝ, ꯀꯩꯅꯣ ꯍꯥꯏꯖꯒꯦꯕ, ꯑꯩꯅ ꯉꯔꯥꯡ ꯚꯤꯗꯤꯑꯣ ꯑꯃ ꯁꯦꯝꯖꯈꯤꯕꯗꯣ, ꯑꯩꯈꯣꯏꯒꯤ ꯀꯔꯤ, ꯒꯨꯒꯜ ꯐꯣꯇꯣꯁꯇꯒꯤ ꯗꯥꯎꯟꯂꯣꯗ ꯇꯧꯔꯨꯕꯗ ꯃꯥꯡꯉꯦꯅ ꯇꯧꯈꯤꯕꯗꯣ, ꯑꯗꯨ ꯃꯇꯥꯡꯗꯅꯦꯕ꯫ ꯁꯦꯀꯦꯟ ꯑꯝꯇ ꯉꯥꯏꯕꯤꯌꯨꯀꯣ, ꯄꯣꯁ ꯑꯝꯇ ꯊꯝꯃꯨ꯫ ꯑꯗꯨꯒꯤ ꯍꯧꯖꯤꯛꯀꯤꯗꯣ, ꯁꯝꯅ ꯍꯥꯏꯔꯕꯗ, ꯁꯤ ꯐꯣꯟ ꯑꯇꯣꯞꯄ ꯑꯦꯟꯗ꯭ꯔꯣꯏꯗ, ꯄꯤꯌꯣꯔ ꯑꯦꯟꯗ꯭ꯔꯣꯏꯗꯀꯨꯝꯕ ꯑꯣꯏꯕꯗꯗꯤ, ꯑꯦꯟꯗ꯭ꯔꯣꯏꯗ 1ꯒꯨꯝꯕ ꯑꯣꯏꯕꯗꯗꯤ, ꯁꯤꯒꯤ ꯒꯨꯒꯜ ꯐꯣꯇꯣꯁꯤꯅ, ꯁꯤꯗ ꯐꯣꯇꯣꯁꯤꯅ ꯂꯩꯁꯦ, ꯁꯤꯁꯦ ꯒꯨꯒꯜ ꯐꯣꯇꯣꯁꯅꯦꯕ꯫ ꯑꯩꯈꯣꯏꯒꯤ ꯁꯦꯝꯁꯪꯒꯤ ꯑꯣꯏꯅꯗꯤ, ꯁꯝꯅ ꯍꯥꯏꯔꯕꯗ, ꯁꯤꯗ ꯒꯦꯂꯔꯤꯅ ꯂꯩꯖꯩꯗꯅꯀꯣ, ꯁꯤꯗꯩꯁꯨ ꯌꯦꯡꯒꯦ ꯌꯥꯏ, ꯑꯗꯣ ꯑꯇꯣꯞꯄꯗꯗꯤ ꯁꯤꯅ ꯑꯣꯏꯕꯅꯦ꯫ ꯑꯗꯣ ꯑꯩꯈꯣꯏꯅ ꯁꯤ ꯆꯪꯉꯀꯥꯟꯁꯤꯗ, ꯑꯩꯒꯤ ꯁꯤꯒꯤꯗ ꯍꯧꯖꯤꯛ ꯁꯤ ꯁꯨꯃꯥꯏꯅ ꯇꯧꯔꯤꯁꯦ, ꯑꯩ ꯁꯤꯁꯦ ꯀꯩꯅꯣ ꯇꯧꯗꯦꯕ, ꯑꯩ ꯕꯦꯛꯑꯞ ꯇꯧꯔꯒ ꯊꯝꯗꯦꯕ꯫ ꯃꯦꯅꯦꯖ, ꯀꯥꯏ ꯆꯠꯈ꯭ꯔꯦ? ꯁꯦꯠꯇꯤꯡꯁꯇ ꯆꯪꯉꯒꯅꯦ, ꯕꯦꯛꯑꯞꯁꯦ ꯑꯩꯁꯦ ꯑꯣꯐꯇ ꯂꯩꯌꯦꯕ꯫ ꯑꯩꯅ ꯕꯦꯛꯑꯞ ꯀꯩꯅꯣ, ꯑꯩ ꯕꯦꯛꯑꯞ ꯑꯣꯐꯇ ꯂꯩꯁꯦ ꯀꯩꯅꯣꯗ, ꯑꯩꯗꯤ ꯚꯤꯗꯤꯑꯣꯒꯨꯝꯕ ꯐꯣꯇꯣ ꯌꯥꯝ ꯅꯝꯕꯅꯤꯅ, ꯑꯩꯅ ꯕꯦꯛꯑꯞ ꯇꯧꯅꯤꯡꯗꯕꯁꯨ ꯇꯧꯈꯤꯗ꯭ꯔꯥꯅ, ꯑꯣꯇꯣ ꯕꯦꯛꯑꯞ ꯇꯧꯈꯤꯗ꯭ꯔꯥꯅ ꯑꯗꯨꯒꯤ ꯊꯝꯗꯕꯅꯦꯕ꯫ ꯑꯩ ꯑꯇꯣꯞꯄ ꯀꯩꯅꯣ, ꯑꯥꯏꯐꯣꯟꯒꯨꯝꯕꯗꯗꯤ ꯊꯝꯃꯦ, ꯌꯥꯝ ꯅꯝꯗꯕꯅꯤꯅꯀꯣ꯫ ꯑꯗꯨꯏꯁꯨ ꯑꯩꯅ, ꯑꯗꯨ ꯑꯣꯏꯗ꯭ꯔꯒꯁꯨ ꯑꯩꯅ ꯆꯪꯉꯒ ꯑꯦꯅꯤ ꯕꯦꯛꯑꯞ ꯇꯧꯕ ꯌꯥꯏꯑꯕ꯫ ꯁꯤꯗ ꯂꯩꯔꯤꯕ ꯐꯣꯇꯣ ꯃꯌꯥꯝꯁꯦ, ꯁꯤꯗꯤ ꯑꯌꯥꯝꯕꯅ ꯕꯦꯛꯑꯞ ꯂꯣꯏ ꯇꯧꯔ ꯉꯥꯛꯇꯅꯤ, 2000ꯗꯒꯤ ꯑꯩꯒꯤ ꯂꯩꯔꯛꯄ ꯐꯣꯇꯣ ꯃꯌꯥꯝꯁꯦ꯫ ꯑꯗꯣ ꯁꯤꯁꯦ ꯚꯤꯗꯤꯑꯣ ꯃꯌꯥꯝꯁꯨ ꯌꯥꯎꯋꯤꯗꯅꯀꯣ꯫ ꯑꯩꯗꯤ, ꯑꯩꯅ ꯑꯦꯅꯤ, ꯁꯝꯅ ꯍꯥꯏꯔꯕꯗ, ꯑꯩꯅ ꯑꯦꯅꯤ ꯚꯤꯗꯤꯑꯣ ꯅꯠꯇ꯭ꯔꯒ ꯐꯣꯇꯣ ꯅꯝꯕ ꯃꯌꯥꯝꯁꯦ ꯒꯨꯒꯜ ꯐꯣꯇꯣꯗ ꯂꯣꯏ ꯁꯤꯡꯛ ꯇꯧꯔ ꯂꯩꯔꯦ꯫ ꯑꯗꯨꯗ ꯅꯠꯇꯕꯤꯗ ꯃꯤꯅ ꯁꯤꯌꯔ ꯇꯧꯔꯛꯄ ꯃꯌꯥꯝꯕꯨꯛꯇ, ꯁꯤꯗ ꯁꯤꯌꯔ, ꯑꯗꯨꯗ ꯐꯣꯔ ꯌꯨꯅ ꯃꯌꯥꯝ ꯌꯥꯎꯔꯤꯁꯦ, ꯁꯤꯗ ꯂꯣꯏ ꯌꯥꯎꯔꯦꯕ, ꯐ꯭ꯔꯦꯟ, ꯈꯪꯉꯦꯅ꯫ ꯑꯗꯣ ꯁꯤꯁꯦ ꯀꯩꯗꯧꯋꯦ? ꯁꯤꯗꯩꯁꯤꯗ ꯑꯩꯈꯣꯏꯅ ꯒꯨꯒꯜꯗ ꯉꯔꯥꯡ ꯒꯨꯒꯜ ꯇꯦꯛ ꯑꯥꯎꯠ ꯑꯅ ꯇꯧꯔꯒ ꯃꯤꯅ ꯗꯥꯎꯟꯂꯣꯗ ꯇꯧꯈꯤꯕꯗꯅꯦ, ꯅꯪꯅꯁꯨ ꯁꯝꯅ ꯍꯥꯏꯔꯕꯗ ꯅꯪꯒꯤ ꯐꯣꯇꯣ ꯃꯌꯥꯝꯁꯦ ꯁꯤ ꯒꯨꯒꯜꯗ ꯑꯩ ꯇꯣꯛꯊꯣꯛꯑꯒꯦ꯫ ꯑꯩ ꯒꯨꯒꯜꯗ ꯁꯥꯔꯚꯤꯁꯁꯦ ꯇꯣꯛꯑꯒꯦ, ꯅꯠꯇ꯭ꯔꯒ ꯑꯩ ꯗꯥꯎꯟꯂꯣꯗ ꯇꯧꯊꯣꯛꯑꯒꯦ, ꯖꯤꯞ ꯐꯥꯏꯜ ꯗꯥꯎꯟꯂꯣꯗ ꯇꯧꯔꯨꯕꯗꯅꯦ, ꯅꯪꯅ ꯅꯪ ꯉꯁꯥꯏ ꯇꯧꯖꯕꯗ, ꯑꯩꯒꯤ ꯚꯤꯗꯤꯑꯣ ꯌꯥꯎꯔꯤꯁꯦ ꯅꯪꯉꯣꯟꯗ ꯂꯥꯛꯄ, ꯈꯪꯉꯦꯅ? ꯅꯠꯇ꯭ꯔꯒ ꯑꯩꯅ ꯑꯩ ꯏꯁꯥꯒꯤ ꯚꯤꯗꯤꯑꯣꯁꯦ ꯗꯥꯎꯟꯂꯣꯗ ꯇꯧꯊꯣꯛꯄꯗ, ꯚꯤꯗꯤꯑꯣ ꯑꯃꯈꯛ ꯗꯥꯎꯟꯂꯣꯗ ꯇꯧꯕ ꯅꯠꯇꯦꯀꯣ, ꯑꯩꯒꯤ ꯒꯨꯒꯜ ꯇꯦꯛ ꯑꯥꯎꯠ ꯑꯅ ꯆꯪꯉꯒꯅ ꯑꯗꯩ ꯗꯥꯎꯟꯂꯣꯗ ꯇꯧꯕꯗ ꯂꯣꯏꯅ, ꯁꯝꯅ ꯍꯥꯏꯔꯕꯗ ꯑꯩꯈꯣꯏ ꯁꯤꯗꯅꯦ, ꯁꯤ ꯇꯦꯛ ꯑꯥꯎꯠ ꯅꯠꯇꯦ, ꯁꯤꯗꯩꯁꯤꯗ ꯁꯤ ꯇꯦꯛ ꯑꯥꯎꯠꯅ ꯇꯧꯕꯁꯤꯗꯅꯦ, ꯁꯤꯗꯩꯁꯤꯗ ꯁꯤ ꯒꯨꯒꯜ ꯇꯦꯛ ꯑꯥꯎꯠꯁꯦ ꯇꯧꯔꯀꯥꯟꯁꯤꯗꯅꯦ, ꯅꯪꯅ ꯁꯤ ꯇꯧꯔꯒ ꯁꯤꯒꯤꯁꯦ ꯂꯣꯏꯅꯃꯛ ꯂꯧꯊꯣꯛꯀꯦ ꯍꯥꯏꯕ, ꯅꯪꯒꯤ ꯒꯨꯒꯜꯗ ꯌꯥꯎꯈꯤꯕ ꯄꯣꯠ ꯆꯩ ꯃꯌꯥꯝꯁꯦ꯫ ꯁꯤ ꯇꯧꯕ ꯃꯇꯝꯁꯤꯗꯅꯦ, ꯅꯦꯛꯁ ꯁ꯭ꯇꯦꯞ ꯑꯅ ꯇꯧꯔꯦꯅ ꯈꯜꯂꯣꯕ꯫ ꯁꯤꯗꯩꯁꯤꯗ ꯅꯪ ꯑꯦꯛꯁꯄꯣꯔꯠ ꯁꯤ 2 GB ꯑꯗꯨꯗꯥꯅ, ꯁꯤꯗ ꯖꯤꯞ ꯐꯥꯏꯜ ꯑꯗꯨꯗꯥꯅ ꯁꯤ ꯇꯧꯔꯤꯁꯦ, ꯁꯤꯒꯤꯁꯦ ꯂꯧꯊꯣꯛꯀꯦꯅ ꯇꯧꯕ ꯃꯇꯝꯗꯅꯦ, ꯁꯨꯃꯥꯏꯅ ꯀ꯭ꯔꯤꯌꯦꯠ ꯑꯦꯛꯁꯄꯣꯔꯠꯅ ꯇꯧꯕ ꯀꯥꯟꯗ ꯃꯤꯒꯤ ꯐꯥꯏꯜꯁꯦ, ꯁꯤꯗꯩꯁꯤꯗ ꯅꯪꯅ ꯀ꯭ꯔꯤꯌꯦꯠ ꯑꯦꯛꯁꯄꯣꯔꯠꯅ ꯇꯧꯔꯀꯥꯟꯁꯤꯗ ꯅꯨꯃꯤꯠ ꯈꯔꯅꯤꯕꯨꯗꯤ ꯆꯪꯅꯦꯕ, ꯅꯣꯡꯃꯒ ꯆꯪꯕ ꯌꯥꯎꯕꯅꯦ꯫ ꯑꯗꯩꯗ ꯃꯤꯒꯤ ꯚꯤꯗꯤꯑꯣ ꯌꯥꯎꯁꯜꯂꯛꯄ ꯍꯥꯏꯇꯥꯔꯦ꯫ ꯁꯤꯁꯦ ꯀꯨꯏꯔꯦ ꯊꯣꯛꯈꯤꯕ꯫ ꯑꯗꯣ ꯃꯁꯤꯒꯤꯁꯦ, ꯑꯗꯣ ꯅꯣꯛꯅꯤꯡꯗ꯭ꯔꯥ? ꯑꯗꯨꯅ ꯌꯥꯝꯅ ꯄ꯭ꯔꯥꯏꯚꯦꯠ ꯑꯣꯏꯕ ꯚꯤꯗꯤꯑꯣꯒꯨꯝꯕ ꯐꯣꯇꯣꯒꯨꯝꯕꯗꯤ ꯐꯣꯇꯣꯁꯨ ꯅꯝꯕꯤꯔꯨꯔꯅꯨ, ꯑꯗꯨꯒ ꯁꯨꯃꯥꯏꯅ ꯁꯤꯡꯛꯁꯨ ꯇꯧꯔꯨꯔꯅꯨꯀꯣ ꯑꯣꯟꯂꯥꯏꯟ ꯁꯥꯔꯚꯤꯁꯇ꯫ ꯃꯁꯤꯁꯦ ꯔꯤꯄꯣꯔꯠ ꯇꯧꯔꯛꯄꯅꯦꯕ꯫ ꯃꯁꯤ ꯔꯤꯄꯣꯔꯠ ꯇꯧꯗꯕ ꯀꯦꯁ ꯃꯌꯥꯝꯁꯨ ꯊꯣꯛꯄ ꯌꯥꯏꯅ꯫ ꯁꯝꯅ ꯍꯥꯏꯔꯕꯗ ꯑꯩꯈꯣꯏꯅ ꯍꯧꯖꯤꯛ ꯈꯪꯉꯤꯕ ꯍꯨꯔꯥꯟꯕꯅꯦ, ꯀꯔꯞꯁꯟ ꯐꯥꯔꯦꯅ ꯈꯪꯉꯤ ꯃꯌꯥꯝꯁꯦ, ꯀꯔꯞꯁꯟ ꯐꯥꯗꯕ, ꯍꯨꯔꯥꯟꯕ ꯐꯥꯗꯕ ꯃꯌꯥꯝꯗꯨꯅꯤꯗꯅ꯫ ꯑꯁꯦꯡꯕ ꯃꯌꯥꯝꯗꯤ ꯐꯥꯗꯕꯁꯨ ꯂꯩꯔꯤꯅꯦ ꯀꯣꯡꯒꯥꯏ ꯑꯃ꯫ ꯑꯗꯨ ꯆꯞ ꯃꯥꯟꯅꯅ꯫ ꯑꯗꯣ ꯁꯤꯁꯦ ꯆꯦꯛꯁꯤꯟꯕꯤꯌꯨ꯫ ꯑꯗꯨꯒꯤ ꯋꯥꯅꯦ ꯅꯣꯏꯅ꯫ ꯑꯗꯣ ꯈ꯭ꯋꯥꯏ ꯐꯕꯗꯤ ꯑꯩꯈꯣꯏ ꯁꯨꯃꯥꯏꯅ ꯒꯨꯒꯜ ꯐꯣꯇꯣ ꯁꯤꯖꯤꯟꯅꯕꯁꯨ ꯐꯩꯀꯣ꯫ ꯑꯩꯗꯤ ꯁꯤꯖꯤꯟꯅꯩ, ꯀꯩꯁꯨ ꯑꯩꯉꯣꯟꯗ ꯃꯋꯥ ꯂꯧꯗꯦ, ꯀꯩꯁꯨ ꯃꯥꯡꯉꯣꯏꯅ ꯈꯜꯂꯦ꯫ ꯑꯩ ꯉꯔꯥꯡꯁꯦ ꯕꯥꯔꯗꯦ ꯆꯠꯂꯨꯕꯒꯤ ꯐꯣꯇꯣ ꯃꯌꯥꯝ ꯑꯃ ꯅꯝꯃ ꯂꯥꯛꯑꯦ, ꯁꯤ ꯂꯣꯏ ꯌꯥꯎꯔꯦ꯫ ꯑꯩꯈꯣꯏ ꯁꯤꯗ ꯁꯤꯌꯥꯔꯤꯡꯅꯦ, ꯑꯗꯨꯅꯦ ꯑꯗꯥꯅꯦ ꯀꯥꯏ ꯇꯧꯔꯒ ꯂꯣꯏꯅ ꯑꯩꯈꯣꯏ ꯁꯤꯗ ꯂꯧꯔꯒ ꯂꯥꯛꯄ ꯃꯤ ꯃꯌꯥꯝ ꯁꯤꯌꯥꯔ ꯇꯧꯅꯕ ꯃꯌꯥꯝ ꯇꯧꯔꯤꯁꯦ ꯐꯣꯇꯣ ꯂꯣꯏ ꯌꯥꯎꯗ꯭ꯔꯥ? ꯑꯗꯨꯅꯤ ꯐ꯭ꯔꯦꯟ꯫ ꯐꯔꯦ, ꯂꯣꯏꯁꯤꯟꯖꯔꯒꯦ꯫